ꯃꯤꯇꯩꯅ ST ꯗꯤꯃꯥꯟ ꯇꯧꯕꯗꯒꯤ ꯃꯅꯤꯄꯨꯔ ꯀꯥꯏꯒꯗꯧꯔꯦ ꯍꯥꯏꯕ CMꯒꯤ ꯋꯥꯐꯝ ꯂꯥꯏꯕꯛ ꯊꯤꯕꯅꯤ, WMC꯫ ꯄꯥꯎ ꯑꯁꯤ ꯄꯥꯟꯗꯝ ꯄꯥꯎꯆꯦꯗꯒꯤ ꯂꯧꯈꯠꯆꯕꯅꯤ꯫ ꯃꯤꯇꯩꯅ ST ꯗꯤꯃꯥꯟ ꯇꯧꯕꯗꯒꯤ ꯃꯅꯤꯄꯨꯔ ꯀꯥꯏꯒꯗꯧꯔꯦ ꯍꯥꯏꯕ CMꯒꯤ ꯋꯥꯐꯝ ꯂꯥꯏꯕꯛ ꯊꯤꯕꯅꯤ ꯍꯥꯏꯅ WMCꯅ ꯊꯥꯗꯣꯔꯛꯄ ꯆꯦꯔꯣꯜ ꯑꯃꯅ ꯐꯣꯡꯗꯣꯔꯛꯂꯦ꯫ ꯆꯦꯔꯣꯜ ꯑꯁꯤꯅ ꯍꯥꯏ, ꯀꯨꯝꯖꯥ 2012ꯗꯒꯤ ꯍꯧꯅ ꯃꯤꯇꯩꯅ ST ꯗꯤꯃꯥꯟ ꯇꯧꯗꯨꯅ ꯂꯥꯛꯂꯤ ꯑꯃꯁꯨꯡ ꯀꯣꯡꯒ꯭ꯔꯦꯁꯀꯤ ꯍꯥꯟꯅ CM Okram ꯏꯕꯣꯕꯤꯅꯁꯨ ꯆꯍꯤ 4 ꯍꯦꯟꯅ 2017 ꯐꯥꯎꯕ ꯅꯝꯁꯤꯟꯗꯨꯅ ꯊꯝꯕꯤꯔꯝꯃꯤ꯫ ꯍꯧꯖꯤꯛ BJPꯒꯤ CM ꯕꯤꯔꯦꯟꯅ ꯑꯃꯨꯛ ꯔꯤꯄꯣꯔꯠ ꯑꯅꯤ ꯑꯗꯨ ꯊꯥꯕꯒꯤ ꯃꯍꯨꯠꯇ ꯃꯤꯇꯩꯅ ST ꯗꯤꯃꯥꯟ ꯇꯧꯕꯗꯒꯤ ꯃꯅꯤꯄꯨꯔ ꯀꯥꯏꯒꯗꯧꯔꯦ ꯍꯥꯏꯗꯨꯅ CM ꯃꯁꯥꯅ ꯍꯥꯏꯕ ꯍꯧꯔꯛꯄ ꯑꯁꯤ ꯂꯩꯕꯥꯛ ꯃꯤꯌꯥꯝꯒꯤ ꯌꯥꯝꯅ ꯂꯥꯏꯕꯛ ꯊꯤꯕꯅꯤ꯫ BJPꯒꯤ MP candidate, cabinet minister ꯑꯣꯏꯔꯤꯕ ꯕꯁꯟꯇ ꯀꯨꯃꯥꯔꯅꯁꯨ ꯏꯝꯐꯥꯜꯒꯤ TV channel ꯑꯃꯒ ꯎꯅꯕ ꯑꯃꯗꯁꯨ ꯑꯥꯏꯗꯤꯌꯥ ꯑꯁꯤꯃꯛ ꯐꯣꯡꯗꯣꯔꯛꯄ ꯊꯦꯡꯅꯔꯦ꯫ ꯃꯅꯤꯄꯨꯔꯒꯤ CM N Biren ꯑꯃꯁꯨꯡ ꯃꯍꯥꯛꯀꯤ BJP ꯄꯥꯔꯇꯤꯒꯤ ꯂꯨꯆꯤꯡꯕꯁꯤꯡꯅ ꯈꯪꯒꯗꯕꯗꯤ, ꯃꯤꯇꯩꯅ ST ꯇꯥꯜꯂꯤꯕꯁꯤ ꯃꯤꯇꯩꯒꯤ ꯐ꯭ꯌꯨꯆꯔ, ꯃꯤꯇꯩꯒꯤ ꯑꯥꯏꯗꯦꯟꯇꯤꯇꯤ ꯀꯟꯅꯅꯕ ꯑꯃꯠꯇ ꯉꯥꯏꯔꯕ ꯄꯥꯝꯕꯩ ꯑꯣꯏꯕꯒꯤꯅꯤ꯫ ꯀꯔꯤꯒꯤꯗꯃꯛ ꯑꯩꯈꯣꯏꯒꯤ ꯏꯆꯥ ꯏꯅꯥꯎꯁꯤꯡꯒꯤ ꯐ꯭ꯌꯨꯆꯔꯒꯤꯗꯃꯛ ꯗꯤꯃꯥꯟ ꯑꯁꯤ ꯇꯧꯕꯗ ꯅꯍꯥꯟ ꯃꯈꯩ ꯆꯍꯤ 12 ꯍꯦꯟꯅ ꯅꯝꯁꯤꯟꯗꯨꯅ ꯊꯝꯂꯒ ꯍꯧꯖꯤꯛ ꯑꯃꯨꯛ CM ꯕꯤꯔꯦꯟꯅ ꯃꯤꯇꯩ ST ꯗꯤꯃꯥꯟꯗ ꯃꯅꯤꯄꯨꯔ ꯀꯥꯏꯍꯟꯒꯗꯧꯔꯦ ꯍꯥꯏꯅ ꯄꯥꯎꯊꯣꯛꯂꯤꯕꯅꯣ? ꯃꯤꯇꯩꯒꯤ ꯁꯔꯚꯥꯏꯚꯦꯜꯕꯨ ꯃꯅꯤꯄꯨꯔ ꯀꯥꯏꯒꯅꯤ ꯍꯥꯏꯗꯨꯅ ꯕ꯭ꯂꯦꯛꯃꯦꯜ ꯇꯧꯕ ꯌꯥꯕ꯭ꯔꯥ? CMꯅ ꯃꯤꯇꯩꯒꯤ ꯂꯨꯆꯤꯡꯕ ꯑꯃ ꯑꯣꯏꯅ ꯊꯕꯛ ꯇꯧꯕꯤꯒꯅꯨ꯫ CMꯗꯤ ꯂꯩꯕꯥꯛꯀꯤꯅꯤ, ꯃꯅꯤꯄꯨꯔ ꯄꯨꯝꯕꯒꯤꯅꯤ꯫ ꯂꯨꯆꯤꯡꯕ ꯑꯃ ꯑꯣꯏꯅ ꯊꯕꯛ ꯇꯧꯕꯤꯌꯨ ꯑꯃꯁꯨꯡ ꯐꯨꯔꯨꯞ ꯈꯨꯗꯤꯡꯗ ꯑꯆꯨꯝꯕꯗꯤ ꯆꯨꯝꯃꯤ ꯍꯥꯏꯕ ꯉꯝꯒꯗꯕꯅꯤ꯫ ꯉꯝꯗ꯭ꯔꯒꯗꯤ ꯂꯩꯕꯥꯛꯀꯤꯗꯃꯛ CM ꯐꯝꯗꯒꯤ ꯔꯤꯖꯥꯏꯟ ꯇꯧꯕꯅ ꯃꯅꯤꯄꯨꯔꯒꯤ ꯌꯥꯏꯐꯕ ꯑꯣꯏꯒꯅꯤ꯫ ꯑꯃꯔꯣꯝꯗ ꯂꯨꯞ ꯑꯁꯤꯅ ꯆꯪꯁꯤꯜꯂꯛꯂꯤꯕ ꯈꯣꯡꯖꯪꯒꯤ ꯃꯅꯨꯡ ꯆꯟꯅ ꯉꯔꯥꯡ ꯋꯥꯡꯈꯣꯡ ꯃꯩꯔꯥꯁꯪ, ꯀꯛꯆꯤꯡ ꯗꯤꯁꯇ꯭ꯔꯤꯛꯇ ꯄꯥꯡꯊꯣꯛꯈꯤ꯫ WMC Manipur ꯌꯨꯅꯤꯠꯀꯤ ꯄ꯭ꯔꯁꯤꯗꯦꯟꯠ ꯎꯔꯤꯈꯤꯡꯕꯝ ꯀꯨꯟꯖꯣ ꯑꯃꯁꯨꯡ WMC Manipur ꯌꯨꯅꯤꯠꯀꯤ ꯖꯣꯏꯟꯠ ꯁꯦꯀ꯭ꯔꯦꯇꯔꯤ ꯏꯂꯥꯡꯕꯝ ꯕ꯭ꯔꯣꯖꯦꯟ ꯀꯨꯃꯥꯔ ꯑꯅꯤꯅ ꯂꯨꯆꯤꯡꯈꯤ꯫ ꯂꯣꯏꯅꯅ ꯋꯥꯏꯈꯣꯡ ꯂꯥꯏ ꯃꯅꯥꯏ ꯃꯩꯔꯥ ꯄꯥꯏꯕꯤꯁꯤꯡꯅ ꯃꯄꯨꯡ ꯐꯥꯅ ꯁꯧꯒꯠꯈꯤ꯫ ꯀꯪꯒ꯭ꯔꯦꯁꯅ ꯆꯤꯡ ꯑꯃꯁꯨꯡ ꯇꯝ ꯈꯥꯏꯕꯨꯡ ꯇꯥꯍꯟꯅꯕ ꯑꯀꯟꯕ ꯃꯑꯣꯡꯗ ꯍꯣꯠꯅꯔꯤ꯫ ꯃ꯭ꯌꯥꯟꯃꯥꯔꯗ MP ꯑꯣꯏꯔꯝꯕ ꯊꯥꯡꯂꯤꯌꯥꯟꯄꯥꯎ ꯒꯨꯏꯇꯦ ꯅꯦꯛꯂꯒ ꯀꯨꯀꯤ ꯂꯥꯜꯍꯧꯕꯁꯤꯡꯒ ꯁꯨ ꯆꯠꯅꯍꯟꯈꯤꯕꯅꯤ, ꯁꯨꯁꯤꯟꯗ꯭ꯔꯣ꯫ ꯄꯥꯎ ꯑꯁꯤ ꯀꯪꯂꯥ ꯄꯥꯎ ꯄꯥꯎꯆꯦꯗꯒꯤ ꯂꯧꯈꯠꯆꯕꯅꯤ꯫ ꯀꯪꯒ꯭ꯔꯦꯁꯅ ꯆꯤꯡꯗꯅ ꯁꯦꯄꯔꯦꯠ ꯑꯦꯗꯃꯤꯅꯤꯁꯇ꯭ꯔꯦꯁꯟ ꯄꯤꯒꯅꯤ, ꯇꯝꯗꯅ ꯄꯤꯔꯣꯏ ꯍꯥꯏꯅ ꯑꯅꯤ ꯊꯣꯛꯅ ꯚꯣꯠ ꯈꯣꯝꯂꯦ ꯍꯥꯏꯅ ꯀꯦꯞ ꯑꯦꯟ PD minister L ꯁꯨꯁꯤꯟꯗ꯭ꯔꯣꯅ ꯈꯨꯔꯥꯏꯗ ꯂꯩꯕ ꯃꯁꯥꯒꯤ ꯃꯌꯨꯝꯗ ꯄꯥꯡꯊꯣꯛꯄ ꯄꯥꯎꯃꯤꯁꯤꯡꯒ ꯎꯅꯕꯗ ꯍꯥꯏꯈ꯭ꯔꯦ꯫ ꯃꯤꯅꯤꯁꯇꯔꯅ ꯃꯈꯥ ꯇꯥꯅ ꯍꯥꯏꯈꯤꯕꯗ, ꯀꯪꯒ꯭ꯔꯦꯁꯀꯤ ꯃꯦꯅꯤꯐꯦꯁꯇꯣꯗ ꯐꯣꯡꯂꯤꯕ ꯑꯦꯗꯃꯤꯅꯤꯁꯇ꯭ꯔꯦꯇꯤꯚ ꯁꯦꯇꯜꯃꯦꯟꯠ ꯍꯥꯏꯔꯤꯕ ꯋꯥꯐꯝ ꯑꯁꯤꯒ ꯁꯦꯄꯔꯦꯠ ꯑꯦꯗꯃꯤꯅꯤꯁꯇ꯭ꯔꯦꯁꯟꯒ ꯀꯔꯤꯒꯨꯝꯕ ꯈꯦꯠꯅꯕ ꯑꯃꯠꯇ ꯂꯩꯇꯦ꯫ ꯆꯤꯡ ꯑꯃꯗꯤ ꯇꯝꯗ ꯃꯤꯆꯪ ꯃꯤꯈꯥꯏ ꯅꯥꯏꯅ ꯌꯦꯡꯗꯨꯅ ꯑꯄꯨꯟꯕꯒꯤ ꯁꯛꯇꯝ ꯊꯨꯒꯥꯏꯅꯕ ꯍꯣꯠꯅꯕꯤꯒꯅꯨ꯫ ꯏꯟꯅꯔ ꯃꯅꯤꯄꯨꯔꯒꯤ ꯃꯤꯈꯜꯗ ꯀꯪꯒ꯭ꯔꯦꯁꯀꯤ ꯃꯤꯔꯦꯞ ꯑꯣꯏꯔꯤꯕ ꯗꯥꯛꯇꯔ ꯕꯤꯃꯣꯜ ꯑꯀꯣꯏꯖꯝꯅ ꯃꯅꯤꯄꯨꯔꯒꯤ ꯃꯤꯌꯥꯝꯕꯨ ꯃꯍꯩꯔꯣꯏ ꯑꯣꯏꯅ ꯎꯕꯤꯒꯅꯨ꯫ ꯃꯤꯄꯨꯝ ꯈꯨꯗꯤꯡꯃꯛ ꯃꯁꯥꯒꯤ ꯃꯍꯩꯔꯣꯏꯒꯨꯝꯅ ꯎꯔꯛꯂꯕꯗꯤ ꯑꯁꯣꯏꯕ ꯂꯥꯛꯀꯅꯤ꯫ ꯀꯪꯒ꯭ꯔꯦꯁꯅ ꯐꯣꯡꯈꯤꯕ ꯃꯦꯅꯤꯐꯦꯁꯇꯣꯒꯤ ꯋꯥꯔꯣꯜꯁꯤꯡꯒ ꯃꯔꯤ ꯂꯩꯅꯅ ꯐꯅ ꯁꯦꯡꯗꯣꯛꯂꯕꯁꯨ ꯀꯪꯒ꯭ꯔꯦꯁꯀꯤ ꯋꯥꯈꯜꯂꯣꯟꯗ ꯀꯔꯤ ꯑꯦꯖꯦꯟꯗꯥ ꯂꯩꯕꯒꯦ ꯍꯥꯏꯕꯗꯨ ꯎꯕ ꯉꯝꯒꯅꯤ꯫ ꯑꯥꯎꯇꯔꯗ ꯀꯪꯒ꯭ꯔꯦꯁꯀꯤ ꯃꯤꯔꯦꯞ ꯑꯣꯏꯔꯤꯕ ꯑꯜꯐ꯭ꯔꯦꯗ ꯀꯥꯉꯝꯅ ꯃꯩꯇꯩꯁꯤꯡꯕꯨ ST status ꯐꯪꯍꯟꯕ ꯌꯥꯔꯣꯏ ꯍꯥꯏꯅ ꯚꯣꯠ ꯈꯣꯝꯂꯦ꯫ ꯅꯥꯀꯜ ꯑꯃꯔꯣꯝꯗ ꯄꯥꯔꯇꯤ ꯑꯁꯤꯒꯤ ꯏꯟꯅꯔ ꯃꯤꯔꯦꯞ ꯑꯣꯏꯔꯤꯕ ꯕꯤꯃꯣꯜꯅ ST status ꯐꯪꯍꯟꯅꯕ ꯍꯣꯠꯅꯒꯅꯤ ꯍꯥꯏꯅ ꯇꯣꯈꯥꯏ ꯇꯣꯈꯥꯏꯅ ꯃꯤꯌꯥꯝꯕꯨ ꯑꯄꯪꯕ ꯁꯤꯔꯦ꯫ ꯃꯅꯤꯄꯨꯔꯒꯤ ꯄꯨꯋꯥꯔꯤꯗ ꯑꯃꯨꯛꯇ ꯊꯣꯛꯈꯤꯗ꯭ꯔꯤꯕ ꯑꯦꯡꯒ꯭ꯂꯣ ꯀꯨꯀꯤ ꯋꯥꯔ ꯑꯁꯤ ꯀꯪꯒ꯭ꯔꯦꯁ ꯂꯩꯉꯥꯛꯀꯤ ꯃꯇꯝ ꯏꯪ 2015ꯒꯤ ꯗꯤꯁꯦꯝꯕꯔ 19ꯗ ꯃꯁꯛ ꯈꯪꯂꯦ ꯍꯥꯏꯅ ꯂꯥꯎꯊꯣꯛꯂꯝꯕꯅꯤ꯫ ꯃꯁꯤꯒꯤ ꯃꯊꯛꯇ ꯀꯪꯒ꯭ꯔꯦꯁꯀꯤ ꯃꯇꯝꯗ ꯃ꯭ꯌꯥꯟꯃꯥꯔꯗ MP ꯑꯣꯏꯔꯝꯕ ꯊꯥꯡꯂꯤꯌꯥꯟꯄꯥꯎ ꯒꯨꯏꯇꯦ ꯅꯦꯛꯂꯒ ꯀꯨꯀꯤ ꯂꯥꯜꯍꯧꯕꯁꯤꯡꯒ ꯁꯨ ꯆꯠꯅꯍꯟꯈꯤꯕꯅꯤ꯫ ꯉꯁꯤ ꯃꯅꯤꯄꯨꯔ ꯊꯨꯒꯥꯏꯅꯕ ꯏꯔꯥꯡ ꯍꯧꯔꯤꯕ ꯃ꯭ꯌꯥꯟꯃꯥꯔ ꯃꯆꯥꯁꯤꯡ ꯑꯁꯤ ꯀꯨꯀꯤ ꯂꯥꯜꯍꯧꯂꯨꯞ ꯑꯃꯒꯤ ꯂꯨꯆꯤꯡꯕ ꯑꯣꯏꯔꯤꯕ ꯊꯥꯡꯂꯤꯌꯥꯟꯄꯥꯎ ꯒꯨꯏꯇꯦꯅ ꯄꯨꯁꯤꯜꯂꯛꯈꯤꯕ ꯉꯥꯛꯇꯅꯤ꯫ ꯊꯥꯡꯂꯤꯌꯥꯟꯄꯥꯎ ꯍꯥꯏꯔꯤꯕ ꯃꯤꯑꯣꯏ ꯑꯁꯤ ꯀꯪꯒ꯭ꯔꯦꯁꯅ ꯄꯨꯁꯤꯜꯂꯛꯈꯤꯕ ꯑꯣꯏꯕꯅ ꯃꯩꯇꯩ ꯐꯨꯔꯨꯞ ꯍꯥꯠꯅꯕ ꯀꯪꯒ꯭ꯔꯦꯁꯅ ꯁꯨ ꯇꯧꯈꯤꯕꯅꯤ ꯍꯥꯏꯕꯗ ꯍꯥꯏꯃꯟꯕ ꯊꯣꯛꯂꯣꯏ ꯍꯥꯏꯈꯤ꯫ ꯅꯥꯀꯜ ꯑꯃꯔꯣꯝꯗ ꯀꯪꯒ꯭ꯔꯦꯁ ꯄꯥꯔꯇꯤꯒ ꯃꯅꯤꯄꯨꯔ ꯊꯨꯒꯥꯏꯕ ꯄꯥꯝꯕ ꯀꯨꯀꯤꯁꯤꯡꯒ ꯄꯨꯟꯅ ꯆꯠꯃꯤꯟꯅꯔꯤ ꯍꯥꯏꯕꯁꯤ ꯅꯣꯡꯃ ꯅꯣꯡꯃꯒꯤ ꯃꯌꯦꯛ ꯁꯦꯡꯂꯛꯂꯤ꯫ ꯍꯧꯈꯤꯕ ꯏꯪ 2023ꯒꯤ ꯖꯨꯟ 15ꯗ ꯑꯃꯗꯤ ꯖꯨꯂꯥꯏ ꯇꯥꯡ 6ꯇ ITLFꯅ ꯊꯝꯈꯤꯕ ꯁꯦꯄꯔꯦꯠ ꯑꯦꯗꯃꯤꯅꯤꯁꯇ꯭ꯔꯦꯁꯟ ꯑꯃꯗꯤ ꯄ꯭ꯔꯁꯤꯗꯦꯟꯠ ꯔꯨꯜ ꯊꯝꯕꯒꯤ ꯋꯥꯐꯝꯒ ꯀꯪꯒ꯭ꯔꯦꯁꯀꯤ ꯃꯦꯅꯤꯐꯦꯁꯇꯣꯒꯤ ꯁꯦꯔꯤꯌꯦꯜ ꯅꯝꯕꯔ 5ꯇ ꯄꯤꯔꯤꯕ ꯋꯥꯐꯝꯒ ꯀꯔꯤꯗ ꯈꯦꯠꯅꯔꯤꯕꯒꯦ? ꯌꯦꯜꯍꯧꯃꯤ ꯃꯁꯦꯜ ꯅꯨꯡꯁꯤ ꯆꯥꯟꯅꯅ ꯂꯩꯃꯤꯟꯅꯕ ꯄꯥꯝꯗꯕ ꯃꯃꯥꯏ ꯑꯅꯤ ꯂꯣꯡꯕ ꯀꯪꯒ꯭ꯔꯦꯁꯀꯤ ꯃꯊꯛꯇ ꯃꯤꯌꯥꯝꯅ ꯄꯔꯥ ꯇꯝꯕꯤꯕ ꯃꯇꯝ ꯑꯣꯏꯔꯦ ꯍꯥꯏꯈꯤ꯫ ꯃꯅꯤꯄꯨꯔꯒꯤ ꯌꯥꯝꯅ ꯈꯜꯂꯒꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯏꯝꯐꯥꯜꯗ ꯚꯣꯠ ꯈꯣꯝꯕ ꯂꯥꯛꯄꯤꯌꯨ, ꯀꯪꯒ꯭ꯔꯦꯁ꯫ ꯄꯥꯎ ꯑꯁꯤ ꯀꯪꯂꯥ ꯄꯥꯎ ꯄꯥꯎꯆꯦꯗꯒꯤ ꯂꯧꯈꯠꯆꯕꯅꯤ꯫ ꯀꯥꯡꯄꯣꯛꯄꯤ, ꯃꯣꯔꯦ, ꯆꯨꯔꯆꯥꯟꯄꯨꯔ, ꯆꯤꯡꯇꯝ ꯆꯠꯊꯣꯛ ꯆꯠꯁꯤꯟ ꯌꯥꯗ꯭ꯔꯤꯕ ꯑꯁꯤ ꯃꯣꯗꯤꯅ ꯅꯤꯡꯊꯤꯅ ꯃꯤꯠꯌꯦꯡ ꯆꯪꯕꯗꯒꯤ ꯃꯅꯤꯄꯨꯔꯗ ꯇꯪꯗꯨ ꯂꯩꯇꯥꯕ ꯂꯥꯛꯄꯗꯒꯤ ꯑꯣꯏꯒꯗꯧꯔꯤꯕ꯭ꯔꯥ? ꯏꯂꯦꯛꯁꯟ ꯃꯌꯥꯗ ꯃꯅꯤꯄꯨꯔ ꯅꯨꯡꯁꯤꯕ ꯁꯥꯕ ꯂꯥꯏꯕꯛ ꯊꯤꯕꯅꯤ꯫ ꯃꯅꯤꯄꯨꯔꯒꯤ ꯌꯥꯝꯅ ꯈꯜꯂꯒꯗꯤ ꯅꯔꯦꯟꯗ꯭ꯔ ꯃꯣꯗꯤ ꯚꯣꯠ ꯈꯣꯝꯕ ꯂꯥꯛꯎ ꯍꯥꯏꯅ MPCCꯒꯤ ꯄ꯭ꯔꯁꯤꯗꯦꯟꯠ K ꯃꯦꯘꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯍꯥꯟ JDU Tamenglong ꯗꯤꯁꯇ꯭ꯔꯤꯛꯀꯤ ꯐꯝ ꯄꯨꯕ ꯌꯥꯎꯅ ꯊꯧꯃꯤ ꯄꯨꯝꯅꯃꯛ ꯀꯪꯒ꯭ꯔꯦꯁꯇ ꯆꯪꯂꯛꯇꯨꯅ ꯃꯥꯁ ꯃꯔꯖꯔ ꯇꯧꯕꯒꯤ ꯊꯧꯔꯝ ꯑꯃ ꯀꯪꯒ꯭ꯔꯦꯁ ꯚꯕꯟꯗ ꯄꯥꯡꯊꯣꯛꯄ ꯊꯧꯔꯝꯗ MPCCꯒꯤ ꯄ꯭ꯔꯁꯤꯗꯦꯟꯠ K ꯃꯦꯘꯆꯟꯗ꯭ꯔꯅ ꯐꯣꯡꯗꯣꯛꯈꯤꯕꯅꯤ꯫ ꯃꯅꯤꯄꯨꯔꯗ ꯁꯥꯟꯇꯤ ꯂꯥꯛꯂꯤꯕ ꯑꯁꯤ ꯁꯦꯟꯇꯔꯅ ꯅꯤꯡꯊꯤꯅ ꯌꯦꯡꯁꯤꯟꯕꯗꯒꯤꯅꯤ ꯍꯥꯏꯅ ꯅꯔꯦꯟꯗ꯭ꯔ ꯃꯣꯗꯤꯅ ꯐꯣꯡꯗꯣꯛꯈꯤꯕ ꯋꯥꯐꯝ ꯑꯗꯨꯗ ꯌꯥꯅꯤꯡꯗꯕ ꯎꯠꯂꯗꯨꯅ ꯃꯦꯘꯆꯟꯗ꯭ꯔꯅ ꯍꯥꯏ, ꯍꯧꯈꯤꯕ ꯃꯦ 3ꯗꯒꯤ ꯊꯣꯛꯂꯛꯈꯤꯕ ꯏꯔꯥꯡ ꯑꯁꯤꯗ BJPꯒꯤ ꯁꯦꯟꯇꯔ ꯂꯩꯉꯥꯛ ꯑꯁꯤꯅ ꯀꯔꯤꯒꯨꯝꯕ ꯑꯃꯠꯇ ꯇꯧꯗꯅ ꯂꯥꯛꯂꯒ ꯃꯅꯤꯄꯨꯔꯒꯤ ꯏꯔꯥꯡ ꯑꯁꯤ ꯁꯦꯟꯇꯔꯅ ꯀꯨꯞꯅ ꯌꯦꯡꯁꯤꯟꯕꯗꯒꯤ ꯁꯥꯟꯇꯤ ꯂꯩꯔꯛꯄꯅꯤ ꯍꯥꯏꯕꯁꯤ ꯅꯝꯊꯥꯛꯅꯤ, ꯏꯀꯥꯏꯐꯝ ꯊꯣꯛꯄꯅꯤ꯫ ꯃꯅꯤꯄꯨꯔꯗ ꯇꯪꯗꯨ ꯂꯩꯇꯥꯕ ꯄꯨꯔꯛꯂꯦ ꯍꯥꯏꯔꯤꯕꯁꯤ ꯀꯗꯥꯏꯗꯅꯣ? ꯀꯥꯡꯄꯣꯛꯄꯤ, ꯃꯣꯔꯦ, ꯆꯨꯔꯆꯥꯟꯄꯨꯔ ꯆꯪꯕ ꯌꯥꯗ꯭ꯔꯤꯕ, ꯆꯤꯡ ꯇꯝ ꯆꯪꯊꯣꯛ ꯆꯪꯁꯤꯟ ꯌꯥꯗ꯭ꯔꯤꯕ ꯑꯁꯤ ꯁꯦꯟꯇꯔꯅ ꯌꯦꯡꯁꯤꯟꯕꯗꯒꯤꯔ? ꯅꯔꯦꯟꯗ꯭ꯔ ꯃꯣꯗꯤꯒꯤ ꯋꯥꯐꯝ ꯑꯗꯨ ꯏꯂꯦꯛꯁꯟ ꯃꯌꯥꯒꯤ ꯃꯤꯌꯥꯝꯗ ꯎꯠꯆꯥꯏꯕꯅꯤ꯫ ꯃꯍꯥꯛꯅ ꯃꯅꯤꯄꯨꯔ ꯃꯤꯌꯥꯝꯒꯤ ꯌꯥꯝꯅ ꯈꯟꯕ, ꯃꯅꯤꯄꯨꯔꯗ ꯇꯪꯗꯨ ꯂꯩꯇꯥꯕ ꯂꯥꯛꯄ ꯑꯣꯏꯔꯒꯗꯤ ꯃꯅꯤꯄꯨꯔꯗ ꯃꯍꯥꯛ ꯃꯁꯥ ꯚꯣꯠ ꯈꯣꯝꯕ ꯂꯥꯛꯄꯤꯌꯨ꯫ ꯃꯅꯤꯄꯨꯔꯗ ꯃꯍꯥꯛꯅ ꯀꯔꯤꯒꯨꯝꯕ ꯑꯃꯠꯇ ꯇꯧꯕ ꯂꯩꯇ꯭ꯔꯦ꯫ ꯃꯅꯤꯄꯨꯔꯗ ꯊꯣꯛꯂꯤꯕ ꯊꯧꯗꯣꯛꯁꯤꯡ ꯑꯁꯤꯒꯤ ꯗꯥꯏꯇ BJP ꯂꯩꯉꯥꯛ ꯑꯁꯤꯒꯤꯅꯤ꯫ ꯃꯁꯤꯗ CM ꯕꯤꯔꯦꯟꯅ ꯗꯥꯏꯇ ꯂꯧꯒꯗꯕꯅꯤ꯫ ꯃꯁꯤ ꯅꯠꯇꯅ ꯏꯂꯦꯛꯁꯟꯒꯤ ꯑꯔꯥꯟꯕ ꯄ꯭ꯔꯣꯄꯦꯒꯦꯟꯗꯥ ꯇꯧꯕꯤꯒꯅꯨ꯫ ꯅꯨꯄꯤ ꯑꯅꯤꯒꯤ ꯊꯧꯗꯣꯛ ꯑꯗꯨꯒꯤ ꯚꯤꯗꯤꯑꯣ ꯑꯗꯨꯗꯤ BJPꯒꯤ ꯄꯥꯋꯔꯐꯨꯜ ꯑꯣꯏꯕ ꯃꯤꯑꯣꯏ ꯑꯃꯅ ꯄꯨꯊꯣꯔꯛꯄꯅꯤ ꯍꯥꯏꯕ ꯇꯥꯔꯦ꯫ ꯃꯁꯤ ꯑꯣꯄꯣꯖꯤꯁꯟꯗ ꯊꯪꯖꯤꯟꯕ ꯌꯥꯔꯣꯏ꯫ BJPꯒꯤ ꯏꯂꯦꯛꯁꯟ ꯃꯌꯥꯗ ꯃꯤꯌꯥꯝꯗ ꯃꯔꯥꯜ ꯂꯪꯁꯤꯟꯕꯒꯤ ꯊꯧꯑꯣꯡ ꯈꯨꯗꯛꯇ ꯂꯦꯞꯄꯤꯌꯨ ꯍꯥꯏꯈꯤ꯫ ꯎꯈ꯭ꯔꯨꯜꯗ ꯃꯤꯖꯜ ꯂꯥꯏꯅꯥ ꯁꯟꯗꯣꯛꯄ ꯊꯦꯡꯅꯔꯦ꯫ ꯄꯥꯎ ꯑꯁꯤ ꯀꯪꯂꯥ ꯄꯥꯎ ꯄꯥꯎꯆꯦꯗꯒꯤ ꯂꯧꯈꯠꯆꯕꯅꯤ꯫ ꯑꯉꯥꯡꯁꯤꯡꯗ ꯌꯥꯝꯅ ꯅꯥꯒꯟꯕ ꯑꯃꯁꯨꯡ ꯂꯧꯅꯒꯟꯕ ꯂꯥꯏꯅꯥ ꯑꯃ ꯑꯣꯏꯔꯤꯕ ꯃꯤꯖꯜ ꯂꯥꯏꯅꯥ ꯑꯁꯤ ꯎꯈ꯭ꯔꯨꯜ ꯗꯤꯁꯇ꯭ꯔꯤꯛꯇ ꯁꯟꯗꯣꯔꯛꯂꯦ ꯍꯥꯏꯕ ꯀꯟꯐꯔꯝ ꯇꯧꯈ꯭ꯔꯦ꯫ ꯃꯁꯤꯅ ꯃꯔꯝ ꯑꯣꯏꯔꯒ ꯗꯤꯁꯇ꯭ꯔꯤꯛ ꯑꯁꯤꯗ ꯂꯩꯕ ꯑꯉꯥꯡꯁꯤꯡ ꯌꯨꯝꯗꯒꯤ ꯃꯄꯥꯟ ꯊꯣꯛꯍꯟꯗꯅꯕ, ꯁ꯭ꯀꯨꯜꯗ ꯊꯥꯗꯅꯕ ꯈꯪꯍꯟꯈ꯭ꯔꯦ꯫ ꯍꯤꯔꯝ ꯑꯁꯤꯒꯤ ꯃꯇꯥꯡꯗ ꯄ꯭ꯔꯦꯁꯅ ꯐꯪꯕ ꯄꯥꯎꯒꯤ ꯃꯇꯨꯡ ꯏꯟꯅ ꯍꯥꯏꯔꯤꯕꯗꯤ, ꯎꯈ꯭ꯔꯨꯜ ꯗꯤꯁꯇ꯭ꯔꯤꯛꯇ ꯃꯤꯖꯜ ꯂꯥꯏꯅꯥ ꯁꯟꯗꯣꯔꯛꯂꯦ ꯍꯥꯏꯕꯁꯤ ꯗꯤꯁꯇ꯭ꯔꯤꯛ ꯑꯁꯤꯒꯤ ꯁꯦꯅꯤꯌꯔ ꯃꯦꯗꯤꯀꯦꯜ ꯑꯣꯐꯤꯁꯥꯔ ꯑꯃ ꯑꯣꯏꯔꯤꯕ ꯗꯤꯁꯇ꯭ꯔꯤꯛ ꯏꯝꯃ꯭ꯌꯨꯅꯥꯏꯖꯦꯁꯟ ꯑꯣꯐꯤꯁꯥꯔ ꯗꯥꯛꯇꯔ ꯄꯟꯖꯥ ꯂꯨꯏꯈꯥꯝꯅ ꯀꯟꯐꯔꯝ ꯇꯧꯔꯛꯈꯤꯕꯅꯤ꯫ ꯗꯥꯛꯇꯔ ꯄꯟꯖꯥ ꯂꯨꯏꯈꯥꯝꯒꯤ ꯃꯇꯨꯡ ꯏꯟꯅ ꯗꯤꯁꯇ꯭ꯔꯤꯛ ꯑꯁꯤꯗ ꯃꯤꯖꯜ ꯂꯥꯏꯅꯥꯒꯤ ꯀꯦꯁ ꯑꯁꯤ ꯏꯍꯥꯟ ꯍꯥꯟꯕ ꯑꯣꯏꯅ ꯆꯍꯤ ꯑꯁꯤꯒꯤ ꯃꯥꯔꯆ 19ꯗ ꯊꯦꯡꯅꯔꯛꯄꯅꯤ꯫ ꯃꯤꯖꯜꯅꯤ ꯍꯥꯏꯅ ꯆꯤꯡꯅꯕ ꯀꯦꯁ ꯑꯗꯨꯒꯤ ꯁꯦꯝꯄꯜ ꯃꯥꯔꯆ 20ꯗ ꯂꯧꯔꯕ ꯃꯇꯨꯡ ꯒꯨꯋꯥꯍꯥꯇꯤꯗ ꯗꯥꯏꯒꯅꯣꯁꯇꯤꯛ ꯇꯧꯅꯕ ꯑꯃꯁꯨꯡ ꯀꯟꯐꯔꯃꯦꯁꯟ ꯂꯧꯅꯕ ꯁꯦꯝꯄꯜ ꯊꯥꯈꯤ꯫ ꯁꯦꯝꯄꯜ ꯑꯗꯨꯒꯤ ꯔꯤꯖꯜ ꯑꯗꯨ ꯊꯥ ꯑꯁꯤꯒꯤ 5ꯗ ꯐꯪꯕꯒ ꯂꯣꯏꯅꯅ ꯃꯤꯖꯜ ꯂꯥꯏꯅꯥꯅꯤ ꯍꯥꯏꯕꯁꯤ ꯀꯟꯐꯔꯝ ꯇꯧꯔꯛꯈꯤꯕꯅꯤ꯫ ꯔꯤꯖꯜ ꯑꯁꯤ ꯐꯪꯕꯒ ꯄꯦꯔꯦꯟꯠꯁꯤꯡꯗ ꯑꯉꯥꯡꯁꯤꯡꯕꯨ ꯌꯨꯝꯗꯒꯤ ꯃꯄꯥꯟ ꯊꯣꯛꯇꯅꯕ, ꯁ꯭ꯀꯨꯜꯗ ꯊꯥꯗꯅꯕ ꯑꯃꯗꯤ ꯃꯁꯨꯡ ꯃꯃꯥꯟꯅꯕꯁꯤꯡꯒ ꯁꯥꯟꯅꯍꯟꯗꯅꯕ ꯅꯣꯇꯤꯁ ꯑꯃꯁꯨ ꯊꯣꯛꯈ꯭ꯔꯦ ꯍꯥꯏꯔꯤ꯫ ꯃꯔꯤꯡ ꯐꯨꯔꯨꯞꯅ ꯃꯤꯇꯩꯁꯤꯡꯒꯤ ꯃꯇꯦꯡ ꯄꯥꯡꯉꯤ ꯍꯥꯏꯕꯒꯤ ꯅꯃꯥꯗ ꯃꯤꯌꯥꯝꯗꯒꯤ KDFꯅ ꯇꯦꯛꯁ ꯂꯧꯔꯦ꯫ ꯄꯥꯎ ꯑꯁꯤ ꯀꯪꯂꯥ ꯄꯥꯎ ꯄꯥꯎꯆꯦꯗꯒꯤ ꯂꯧꯈꯠꯆꯕꯅꯤ꯫ ꯀꯨꯀꯤ ꯏꯟꯄꯤ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯕ ꯁꯤꯇꯥ ꯚꯤꯂꯦꯖ ꯑꯃꯗꯤ ꯁꯥꯃꯨꯀꯣꯝ ꯚꯤꯂꯦꯖꯇ ꯀꯨꯀꯤ ꯗꯤꯐꯦꯟꯁ ꯐꯣꯔꯁ, KDFꯅ ꯏꯁꯇꯔꯟ ꯃꯔꯤꯡ ꯑꯦꯔꯤꯌꯥꯗ ꯎ ꯋꯥ ꯑꯃꯗꯤ ꯁꯟꯒꯤ ꯂꯂꯣꯟ ꯏꯇꯤꯛ ꯇꯧꯔꯤꯕ ꯃꯤꯑꯣꯏꯁꯤꯡꯕꯨ ꯃꯤꯇꯩꯒꯤ ꯄꯣꯠꯆꯩ ꯍꯣꯟꯕꯅꯤ ꯍꯥꯏꯗꯨꯅ ꯃꯔꯥꯜ ꯁꯤꯖꯤꯟꯗꯨꯅ ꯇꯦꯛꯁ ꯂꯧꯕꯒꯤ ꯊꯕꯛ ꯆꯠꯊꯔꯤꯕ ꯑꯁꯤ ꯇꯧꯕꯤꯒꯅꯨ ꯍꯥꯏꯅ ꯀꯨꯀꯤꯒꯤ ꯃꯔꯤ ꯂꯩꯅꯕ ꯑꯣꯔꯒꯅꯥꯏꯖꯦꯁꯟꯁꯤꯡꯗ ꯏꯁꯇꯔꯟ ꯃꯔꯤꯡꯒꯤ CSO ꯑꯣꯔꯒꯅꯥꯏꯖꯦꯁꯟꯅ ꯑꯄꯤꯜ ꯇꯧꯔꯛꯂꯦ꯫ ꯔꯤꯜꯔꯥꯝ ꯑꯦꯔꯤꯌꯥꯗ ꯃꯔꯤꯡ ꯑꯣꯔꯒꯅꯥꯏꯖꯦꯁꯟꯅ ꯊꯥꯗꯣꯔꯛꯄ ꯆꯦꯔꯣꯜ ꯑꯃꯅ ꯍꯥꯏꯔꯤꯕꯗꯤ, ꯏꯁꯇꯔꯟ ꯃꯔꯤꯡ ꯑꯦꯔꯤꯌꯥꯗ ꯂꯂꯣꯟ ꯏꯇꯤꯛ ꯇꯧꯔꯤꯕꯁꯤ ꯃꯔꯤꯡ ꯀꯥꯡꯕꯨ ꯈꯛꯇ ꯅꯠꯇꯅ ꯑꯇꯣꯞ ꯑꯇꯣꯞꯄ ꯅꯥꯒꯥ ꯐꯨꯔꯨꯞ, ꯃꯨꯁꯂꯤꯝ ꯏꯆꯤꯜ ꯏꯅꯥꯎꯁꯤꯡꯁꯨ ꯌꯥꯎꯔꯤꯕꯅꯤ꯫ ꯃꯁꯤꯗ ꯀꯨꯀꯤ ꯗꯤꯐꯦꯟꯁ ꯐꯣꯔꯁ ꯀꯥꯡꯕꯨꯅ ꯃꯤꯇꯩꯒꯤ ꯄꯣꯠꯆꯩ ꯍꯣꯟꯕ ꯑꯣꯏꯅ ꯃꯔꯥꯜ ꯁꯤꯔꯛꯂꯤꯕꯁꯤ ꯇꯧꯕꯤꯒꯅꯨ, ꯃꯁꯤ ꯌꯨꯝꯐꯝ ꯌꯥꯎꯗꯕꯅꯤ꯫ ꯀꯩꯔꯣꯏ ꯂꯩꯀꯥꯏ ꯑꯃ ꯑꯣꯏꯅ ꯂꯩꯔꯤꯕ ꯑꯦꯔꯤꯌꯥ ꯑꯁꯤꯗ ꯀꯨꯀꯤ ꯗꯤꯐꯦꯟꯁ ꯐꯣꯔꯁꯅ ꯏꯔꯥꯡ ꯁꯥꯒꯠꯅꯤꯡꯕꯒꯤ ꯋꯥꯍꯩ ꯋꯥꯇꯥ ꯇꯣꯏꯅ ꯁꯤꯖꯤꯟꯅꯔꯛꯄ ꯑꯁꯤ ꯀꯔꯤꯁꯨ ꯀꯥꯟꯅꯕ ꯄꯨꯔꯛꯂꯣꯏ꯫ ꯀꯔꯤꯁꯨ ꯈꯪꯖꯗ꯭ꯔꯕ ꯂꯂꯣꯟ ꯏꯇꯤꯛ ꯇꯧꯖꯔꯤꯕ ꯃꯤꯑꯣꯏꯁꯤꯡꯗ ꯅꯣꯡꯃ ꯍꯦꯛ ꯄ꯭ꯔꯣꯕ꯭ꯂꯦꯝ ꯊꯣꯛꯂꯛꯄꯗ ꯅꯨꯡꯁꯤ ꯆꯥꯟꯅꯕ ꯋꯥꯠꯂꯛꯀꯅꯤ꯫ ꯌꯥꯔꯤꯕ ꯃꯈꯩ ꯀꯨꯀꯤꯒꯤ ꯃꯔꯨꯑꯣꯏꯕ ꯀꯨꯀꯤ ꯏꯟꯄꯤ ꯑꯃꯗꯤ ꯑꯣꯔꯒꯅꯥꯏꯖꯦꯁꯟꯁꯤꯡꯅ ꯑꯊꯨꯕꯗ ꯌꯦꯡꯁꯤꯟꯕꯤꯌꯨ ꯍꯥꯏꯔꯦ꯫